ꯇ꯭ꯔꯣꯡꯂꯥꯎꯕꯤ ꯊꯧꯗꯣꯛꯄꯨ ꯌꯥꯅꯤꯡꯗꯕ ꯐꯣꯡꯗꯣꯛꯇꯨꯅ ꯃꯤꯌꯥꯝꯅ ꯀꯧꯈꯤꯕ ꯅꯨꯃꯤꯠ 5ꯅꯤꯒꯤ ꯇꯣꯇꯦꯜ ꯁꯠꯗꯥꯎꯟꯅ ꯃꯤꯌꯥꯝꯒꯤ ꯄꯨꯟꯁꯤꯗ ꯆꯥꯎꯅ ꯆꯩꯊꯦꯡ ꯄꯤꯔꯤ꯫ ꯉꯁꯤꯁꯨ ꯇꯣꯉꯥꯟ ꯇꯣꯉꯥꯟꯕ ꯃꯐꯝꯁꯤꯡꯗ ꯂꯩꯀꯥꯏ ꯂꯩꯀꯥꯏꯒꯤ ꯃꯩꯔꯥ ꯄꯥꯏꯕꯤ ꯅꯍꯥꯔꯣꯜꯁꯤꯡꯅ ꯂꯝꯕꯤ ꯊꯤꯡꯗꯨꯅ ꯁꯠꯗꯥꯎꯟ ꯁꯧꯒꯠꯄꯒꯤ ꯃꯃꯤ ꯇꯥꯈꯤ꯫ ꯇ꯭ꯔꯣꯡꯂꯥꯎꯕꯤ ꯊꯧꯗꯣꯛꯄꯨ ꯑꯀꯟꯕ ꯃꯑꯣꯡꯗ ꯀꯟꯗꯦꯝ ꯇꯧꯕꯒ ꯂꯣꯏꯅꯅ JAC ꯑꯃꯗꯤ ꯒꯚꯔꯟꯃꯦꯟꯠꯀ ꯌꯥꯅꯈꯤꯕ ꯋꯥꯐꯝꯁꯤꯡ ꯄꯦꯟꯗꯕ ꯐꯣꯡꯗꯣꯛꯄꯒ ꯂꯣꯏꯅꯅ ꯃꯤꯍꯥꯠꯄ ꯆꯩꯔꯥꯛ ꯄꯤꯒꯗꯕꯅꯤ ꯑꯃꯗꯤ ꯃꯤꯌꯥꯝꯒꯤ ꯈꯣꯡꯖꯪꯗ ꯊꯋꯥꯏ ꯊꯥꯈ꯭ꯔꯕ ꯃꯈꯣꯏ ꯑꯍꯨꯝꯒꯤ ꯖꯁꯇꯤꯁ ꯐꯪꯍꯜꯂꯨ ꯑꯃꯗꯤ ꯉꯔꯥꯡ ꯋꯥꯡꯖꯤꯡꯗ ꯆꯤꯐ ꯃꯤꯅꯤꯁꯇꯔꯅ BDO office ꯁꯪꯒꯥꯕ ꯆꯠꯈꯤꯕ ꯈꯣꯡꯆꯠ ꯌꯥꯅꯤꯡꯗꯦ, ꯃꯇꯥꯡ ꯃꯇꯝ ꯆꯥꯗꯦ ꯍꯥꯏꯅ ꯁꯤꯡꯖꯃꯩ ꯆꯤꯉꯥꯃꯈꯥ ꯁꯅꯥ ꯈꯣꯡꯅꯥꯡ ꯃꯩꯔꯥ ꯂꯨꯞꯀꯤ ꯃꯦꯝꯕꯔ ꯑꯣꯏꯔꯤꯕꯤ ꯈꯨꯃꯟꯊꯦꯝ ꯑꯣꯡꯕꯤ ꯁꯔꯤꯀꯥꯅ ꯐꯣꯡꯗꯣꯔꯛꯂꯤ꯫ ꯑꯩꯈꯣꯏ ꯉꯁꯤ ꯂꯝꯕꯤ ꯑꯁꯤ ꯉꯁꯤꯒ ꯁꯥꯗ ꯅꯨꯃꯤꯠ 4ꯅꯤ ꯁꯨꯖꯔꯦ꯫ ꯑꯩꯈꯣꯏꯅ ꯉꯁꯤ ꯑꯩꯈꯣꯏ ꯃꯩꯔꯥ ꯄꯥꯏꯕꯤ ꯃꯌꯥꯝꯒꯤ ꯑꯣꯏꯅ ꯇ꯭ꯔꯣꯡꯂꯥꯎꯕꯤꯗ ꯊꯣꯛꯈꯤꯕ ꯑꯉꯥꯡ ꯑꯅꯤ, ꯃꯃꯥꯒꯤ ꯃꯊꯥ ꯃꯅꯨꯡꯗ ꯀꯣꯜꯂꯒ ꯇꯨꯝꯖꯔꯤꯕ ꯑꯉꯥꯡ ꯑꯅꯤ ꯐꯥꯎꯕ ꯁꯦꯐ ꯑꯣꯏꯗ꯭ꯔꯕ ꯃꯅꯤꯄꯨꯔꯁꯤꯗ ꯑꯆꯨꯝꯕ ꯕꯤꯆꯥꯔ ꯇꯧꯕꯤꯌꯨ, ꯃꯤꯍꯥꯠꯄ ꯄꯨꯊꯣꯛꯄꯤꯌꯨ ꯍꯥꯏꯕꯅꯤ꯫ ꯑꯩꯈꯣꯏ ꯏꯃꯨꯡꯅꯁꯨ, ꯃꯃꯥ ꯃꯄꯥꯅꯁꯨ ꯄꯩꯁꯥꯗ ꯀꯝꯄ꯭ꯔꯣꯃꯥꯏꯁ ꯇꯧꯕꯗꯣ ꯄꯥꯝꯖꯗ꯭ꯔꯦ ꯍꯥꯏꯕꯅꯤ꯫ ꯑꯗꯩꯗꯨꯗ ꯉꯁꯥꯏꯒꯤ ꯒꯚꯔꯟꯃꯦꯟꯠꯁꯤꯒ JACꯒ ꯏꯟꯅꯔꯒ ꯂꯩꯔꯤꯉꯩ ꯕꯟ ꯇꯧꯕ ꯃꯤꯅ ꯃꯥꯡꯈ꯭ꯔꯒꯁꯨ ꯑꯩꯈꯣꯏꯗꯤ ꯃꯃꯥ ꯑꯃ ꯑꯣꯏꯅ ꯊꯣꯛꯆꯔꯛꯄꯅꯤ꯫ ꯑꯩꯈꯣꯏ ꯁꯤ ꯕꯟ ꯂꯣꯏꯅ ꯑꯩꯈꯣꯏ ꯗꯨꯀꯥꯟ ꯐꯝꯗꯅ ꯈꯣꯠꯇꯅ ꯍꯤꯡꯕ ꯉꯥꯛꯇꯅꯤ꯫ ꯑꯗꯨ ꯑꯣꯏꯔꯒꯁꯨ ꯑꯩꯈꯣꯏ ꯅꯨꯃꯤꯠ 5ꯅꯤ ꯕꯟꯁꯦ ꯆꯔꯥ ꯍꯦꯜꯂꯁꯨ ꯆꯥꯅꯤꯡꯉꯥꯏ ꯂꯩꯇ꯭ꯔꯁꯨ ꯑꯩꯈꯣꯏ ꯕꯟꯁꯤꯃꯗꯤ ꯁꯧꯒꯠꯀꯅꯤ ꯍꯥꯏꯗꯅ ꯊꯣꯛꯆꯔꯛꯏꯕ ꯁꯅꯥ ꯈꯣꯡꯅꯥꯡ ꯃꯩꯔꯥꯒꯤ ꯑꯩꯈꯣꯏ ꯃꯃꯥ ꯉꯥꯛꯇꯅꯤ꯫ ꯉꯁꯤꯒꯤ ꯇꯣꯡꯂꯥꯎꯕꯤꯒꯤ ꯂꯩꯈꯤꯗ꯭ꯔꯕꯒꯤ ꯊꯧꯗꯣꯛ, ꯑꯩꯈꯣꯏ ꯑꯉꯥꯡ ꯑꯅꯤ ꯂꯩꯈꯤꯗ꯭ꯔꯕꯒꯤ ꯃꯅꯨꯡꯗ ꯑꯩꯈꯣꯏ ꯁꯥꯎꯅꯔꯒ ꯊꯣꯛꯂꯛꯄ ꯅꯨꯄꯥ ꯃꯆꯥ ꯑꯍꯨꯝ ꯑꯃꯁꯨ ꯂꯩꯈꯤꯗꯕꯁꯦ, ꯁꯤꯒꯤ ꯑꯆꯨꯝꯕ ꯕꯤꯆꯥꯔ ꯄꯨꯊꯣꯛꯄꯤꯔꯛꯎ, ꯃꯤ ꯍꯥꯠꯄ ꯄꯨꯊꯣꯛꯄꯤꯔꯛꯎ ꯑꯊꯨꯕ ꯃꯇꯝꯗ ꯒꯚꯔꯟꯃꯦꯟꯠꯅ꯫ ꯁꯤ ꯅꯠꯇꯅ ꯑꯩꯈꯣꯏ ꯀꯝꯄ꯭ꯔꯣꯃꯥꯏꯁ ꯇꯧꯖꯔꯣꯏ꯫ ꯑꯩꯈꯣꯏ ꯁꯤꯡꯖꯃꯩ ꯀꯦꯟꯗ꯭ꯔꯒꯤ ꯄ꯭ꯔꯖꯥꯅꯤ꯫ ꯑꯩꯈꯣꯏꯅ ꯊꯥꯒꯠꯆꯈꯤꯕ ꯑꯩꯈꯣꯏꯒꯤ ꯃꯤꯔꯦꯞꯅꯤ꯫ ꯃꯍꯥꯛ ꯀꯨꯏꯗ꯭ꯔꯤ ꯆꯤꯐ ꯃꯤꯅꯤꯁꯇꯔ ꯑꯣꯏꯕ꯫ ꯍꯣꯏ, ꯍꯥꯟꯅꯕꯨꯗꯤ ꯒꯚꯔꯟꯃꯦꯟꯠꯇ ꯑꯗꯨꯝ ꯂꯩꯔꯝꯃꯤ, ꯃꯤꯅꯤꯁꯇꯔ ꯑꯣꯏꯔꯒ꯫ ꯑꯗꯨꯃꯛ ꯑꯣꯏꯔꯒꯁꯨ ꯆꯤꯐ ꯃꯤꯅꯤꯁꯇꯔ ꯑꯣꯏꯕꯕꯨꯗꯤ ꯀꯨꯏꯗ꯭ꯔꯤ, ꯃꯥꯒꯤꯁꯨ ꯑꯅꯤꯡꯕ ꯑꯄꯥꯝꯕ ꯂꯩꯔꯝꯒꯅꯤ꯫ ꯑꯗꯨꯃꯛ ꯐꯅ ꯑꯣꯏꯔꯒꯁꯨ ꯑꯩꯈꯣꯏꯁꯨ ꯇꯥꯟꯖꯥꯁꯤꯗꯩꯁꯤꯗ ꯈꯨꯗꯛꯇ ꯁꯪꯒꯥꯕ ꯆꯠꯄꯁꯦ ꯈꯤꯇꯪꯕꯨꯗꯤ ꯑꯩꯈꯣꯏꯒꯤ ꯋꯥꯈꯜꯗꯁꯨ ꯈꯤꯇꯪꯗꯤ ꯃꯇꯥꯡ ꯆꯥꯗꯕ꯭ꯔꯥꯅ ꯈꯟꯖꯩ꯫ ꯑꯗꯨꯃꯛ ꯑꯣꯏꯔꯒꯁꯨ ꯁꯧꯒꯠꯄꯤꯔꯤꯕ, ꯃꯐꯝꯗꯨꯒꯤ ꯁꯧꯒꯠꯄꯤꯔꯤꯕ ꯏꯃꯥ ꯏꯕꯦꯜꯁꯤꯡꯗꯨꯅꯁꯨ ꯁꯧꯒꯠꯄꯤꯔꯝꯗ꯭ꯔꯒꯗꯤ, ꯑꯗꯒꯤ ꯁꯦꯀ꯭ꯌꯨꯔꯤꯇꯤꯅꯁꯨ, ꯑꯗꯨꯗ ꯂꯩꯔꯤꯕ ꯄ꯭ꯔꯖꯥꯁꯤꯡꯅꯁꯨ ꯉꯁꯤꯁꯤꯃꯗꯤ ꯈꯤꯇꯪ ꯇꯞꯊꯈꯤꯁꯤ ꯍꯥꯏꯔꯝꯃꯒꯗꯤ ꯆꯤꯐ ꯃꯤꯅꯤꯁꯇꯔꯁꯨ ꯂꯥꯛꯑꯝꯃꯣꯏꯅ ꯈꯜꯂꯤ꯫ ꯃꯥꯒꯤ ꯁꯦꯀ꯭ꯌꯨꯔꯤꯇꯤ ꯄ꯭ꯔꯣꯇꯣꯀꯣꯜ ꯀꯩꯀꯩ ꯃꯌꯥꯝ ꯑꯃꯁꯨ ꯂꯩꯔꯝꯒꯅꯤ꯫ ꯈꯤꯇꯪ ꯆꯠꯈꯤꯒꯨꯝꯁꯤ ꯍꯥꯏꯗꯅ ꯃꯥꯒꯤ ꯃꯇꯨꯡꯗ ꯂꯩꯔꯤꯕ ꯑꯣꯐꯤꯁꯔꯁꯤꯡꯗꯨꯅꯁꯨ ꯃꯣꯏꯅ ꯄꯤꯒꯗꯕꯅꯦꯅ ꯈꯟꯖꯩ꯫ ꯑꯗꯣ ꯈꯤꯇꯪ ꯍꯥꯊꯨ ꯍꯥꯊꯨ ꯃꯟꯕ꯭ꯔꯥꯅ ꯈꯟꯖꯩ꯫ ꯑꯗꯨ ꯅꯠꯇ꯭ꯔꯒꯗꯤ ꯉꯔꯥꯡꯒꯤ ꯏꯔꯥꯡꯗꯣ ꯀꯩꯁꯨ ꯊꯣꯛꯂꯝꯂꯣꯏꯅ ꯈꯜꯂꯦ꯫